ꯄꯨꯝꯅꯃꯛꯄꯨ ꯑꯍꯥꯟꯕꯃꯛꯇꯗ Gain Knowledge in Manipuri YouTube ꯆꯦꯅꯦꯜꯒꯤ ꯚꯤꯗꯤꯑꯣ ꯌꯦꯡꯕꯤꯔꯤꯕꯁꯤꯡꯕꯨ ꯇꯔꯥꯝꯅ ꯑꯣꯛꯆꯔꯤ꯫ ꯉꯁꯤꯁꯨ ꯑꯗꯣꯝꯒꯤꯗꯃꯛꯇ ꯆꯦꯅꯦꯜ ꯑꯁꯤꯅ ꯌꯥꯝꯅ ꯃꯔꯨ ꯑꯣꯏꯕ ꯇꯣꯄꯤꯛ ꯑꯃꯈꯛ ꯄꯨꯗꯨꯅ ꯂꯥꯛꯆꯔꯤ꯫ ꯆꯤꯅꯥ, ꯖꯄꯥꯟ, ꯀꯣꯔꯤꯌꯥ ꯍꯥꯏꯔꯤꯕ ꯀꯟꯇ꯭ꯔꯤꯁꯤꯡ ꯑꯁꯤꯒꯤ ꯃꯤꯑꯣꯏꯁꯤꯡ ꯑꯁꯤ ꯑꯩꯈꯣꯏꯅ ꯌꯦꯡꯕ ꯃꯇꯝꯗ ꯃꯈꯣꯏꯒꯤ ꯃꯁꯛ ꯑꯁꯤ ꯌꯥꯝꯅ ꯀ꯭ꯌꯨꯠ ꯑꯣꯏꯔꯤꯕ ꯀꯔꯤꯒꯤꯅꯣ? ꯑꯗꯨꯒ ꯃꯈꯣꯏꯒꯤ ꯃꯁꯛ ꯑꯁꯤ ꯑꯉꯥꯡ ꯃꯆꯥꯅ ꯁꯥꯟꯅꯕ ꯕꯥꯔꯕꯤ ꯗꯣꯜꯒꯨꯝ ꯌꯥꯝꯅ ꯅꯨꯡꯁꯤꯔꯤꯕ ꯀꯔꯤꯒꯤꯅꯣ? ꯃꯈꯣꯏꯅ ꯀꯔꯤ ꯇꯦꯛꯅꯤꯛ ꯁꯤꯖꯤꯟꯅꯕꯅ ꯃꯈꯣꯏꯒꯤ ꯃꯁꯛ ꯑꯁꯤ ꯐꯖꯔꯤꯕꯅꯣ? ꯃꯤꯌꯥꯝꯒꯤ ꯆꯤꯡꯅꯕ ꯃꯌꯥꯝ ꯑꯗꯨ ꯉꯁꯤꯒꯤ ꯚꯤꯗꯤꯑꯣ ꯑꯁꯤ ꯂꯣꯏꯕꯐꯥꯎ ꯌꯦꯡꯕꯤꯗꯨꯅ ꯈꯪꯖꯤꯟꯕꯤꯌꯨ꯫ ꯃꯈꯣꯏꯒꯤ ꯁꯛ ꯑꯁꯤ ꯍꯦꯛ ꯑꯎꯕꯁꯤꯡꯅ ꯎꯕ ꯃꯇꯝꯗ ꯌꯥꯝꯅ ꯅꯨꯡꯁꯤꯕ ꯐꯥꯎꯏ꯫ ꯑꯗꯨꯒ ꯃꯈꯣꯏꯁꯤꯡ ꯑꯁꯤ ꯑꯎꯕꯁꯤꯡꯅ ꯁꯥ ꯎꯆꯦꯛꯗꯧꯅ ꯐꯥꯗꯨꯅ ꯍꯧꯗꯣꯡꯒꯨꯝ ꯏꯅꯥꯛꯇ ꯃꯇꯝ ꯆꯨꯞꯄꯗ ꯊꯝꯗꯨꯅ ꯁꯥꯟꯅꯅꯤꯡꯏ꯫ ꯃꯁꯤ ꯀꯔꯤꯒꯤꯅꯣ? ꯃꯇꯧ ꯀꯔꯝꯅ ꯑꯣꯏꯔꯤꯕꯅꯣ? ꯚꯤꯗꯤꯑꯣ ꯑꯁꯤ ꯌꯦꯡꯂꯕ ꯇꯨꯡ ꯑꯗꯣꯝꯗ ꯌꯥꯝꯅ ꯀꯥꯟꯅꯕ ꯐꯪꯒꯅꯤ ꯍꯥꯏꯅ ꯈꯜꯂꯤ꯫ ꯑꯗꯣꯝꯁꯨ ꯑꯃꯨꯛꯇꯪ ꯃꯨꯟꯅ ꯈꯟꯊꯕꯤꯌꯨ꯫ ꯑꯩꯈꯣꯏꯅ ꯁꯛ ꯐꯖꯅꯤꯡꯉꯦ ꯍꯥꯏꯗꯨꯅ ꯁꯔꯖꯔꯤ ꯀꯌꯥ ꯇꯧꯗꯨꯅ ꯐꯅ ꯌꯥꯝꯅ ꯀꯟꯅ ꯍꯣꯠꯅꯔꯕꯁꯨ, ꯀꯩꯗꯧꯅꯨꯡꯗ ꯏꯃꯥ ꯄꯨꯛꯅꯨꯡꯗꯒꯤ ꯑꯣꯏꯔꯛꯄ ꯃꯍꯧꯁꯥꯒꯤ ꯀꯨꯆꯨꯁꯤ ꯑꯃꯗꯤ ꯍꯣꯡꯕ ꯉꯝꯂꯣꯏ ꯍꯥꯏꯕ ꯈꯪꯖꯤꯟꯕꯤꯌꯨ꯫ ꯆꯤꯅꯥ ꯍꯥꯏꯔꯤꯕ ꯀꯟꯇ꯭ꯔꯤ ꯑꯁꯤ ꯉꯁꯤ ꯉꯁꯤꯁꯨ ꯑꯅꯧ ꯑꯅꯧꯕ ꯇꯦꯛꯅꯣꯂꯣꯖꯤ ꯀꯌꯥ ꯄꯨꯊꯣꯛꯄꯒ ꯂꯣꯏꯅꯅ ꯃꯈꯣꯏꯒꯤ ꯄꯣꯄꯨꯂꯦꯁꯟ ꯑꯁꯤ ꯆꯥꯗ 30%ꯇꯤ ꯁꯔꯖꯔꯤ ꯇꯧꯊꯣꯛꯇꯨꯅ ꯁꯛ ꯁꯦꯝꯗꯣꯛꯄ ꯈꯛꯇꯅꯤ꯫ ꯃꯁꯤꯁꯤꯡ ꯑꯁꯤꯒꯤ ꯃꯔꯛꯇ ꯀꯥ ꯍꯦꯟꯅ ꯁꯔꯖꯔꯤ ꯇꯧꯕꯗ ꯑꯦꯗꯤꯛ ꯆꯨꯔꯕ ꯅꯨꯄꯤ ꯃꯆꯥ ꯑꯃꯈꯛꯀꯤ ꯋꯥꯔꯤꯅꯤ꯫ ꯀꯔꯤꯒꯨꯝꯕ ꯑꯗꯣꯝꯅ ꯁꯛ ꯐꯖꯅꯉꯥꯏꯒꯤꯗꯃꯛꯇ ꯁꯔꯖꯔꯤ ꯇꯧꯅꯤꯡꯂꯕ, ꯑꯗꯨ ꯑꯣꯏꯕ ꯇꯥꯔꯒꯗꯤ ꯃꯁꯤꯒꯤ ꯅꯨꯄꯤ ꯃꯆꯥ ꯑꯃꯗꯤ ꯃꯍꯥꯛꯀꯤ ꯃꯃꯥ ꯃꯄꯥꯅ ꯉꯁꯤ ꯑꯋꯥꯕ ꯅꯪꯂꯤꯕ ꯑꯁꯤ ꯈꯪꯖꯤꯟꯕ ꯐꯩ꯫ ꯃꯁꯤꯒꯤ ꯅꯨꯄꯤ ꯃꯆꯥ ꯑꯁꯤ ꯆꯍꯤ ꯁꯨꯞꯅꯒꯤ 16ꯈꯛ ꯁꯨꯔꯤꯕ ꯁ꯭ꯀꯨꯜ ꯇꯝꯂꯤꯕ ꯁꯥꯇ꯭ꯔ ꯑꯃꯅꯤ꯫ ꯃꯍꯥꯛꯀꯤ ꯁꯛꯁꯤ ꯑꯗꯣꯝꯅ ꯌꯦꯡꯕ ꯃꯇꯝꯗ ꯀꯃꯥꯏꯅ ꯇꯧꯕꯤꯒꯦ? ꯑꯎꯕꯁꯤꯡꯒꯤ ꯄꯨꯛꯅꯤꯡ ꯍꯛꯆꯥꯡꯕꯨ ꯏꯔꯥꯏ ꯂꯥꯏꯅ ꯁꯨꯝꯕꯁꯨ ꯉꯝꯃꯤ꯫ ꯃꯍꯥꯛꯀꯤ ꯍꯛꯆꯥꯡ ꯑꯁꯤ ꯑꯗꯣꯝꯅ ꯑꯃꯨꯛꯇꯪ ꯃꯨꯟꯅ ꯌꯦꯡꯕꯤꯗꯨꯅ ꯋꯥꯈꯜ ꯇꯧꯕꯤꯌꯨ꯫ ꯌꯥꯝꯅ ꯃꯨꯟꯅ ꯌꯦꯡꯁꯤꯜꯂꯨꯔꯕꯗꯤ ꯑꯉꯥꯡ ꯃꯆꯥꯒꯤ ꯁꯥꯟꯅꯄꯣꯠ ꯕꯥꯔꯕꯤ ꯗꯣꯜ ꯐꯥꯎ ꯃꯥꯜꯂꯦ꯫ ꯃꯍꯥꯛꯅ ꯉꯁꯤ ꯐꯥꯎꯕꯗ ꯁꯔꯖꯔꯤ ꯇꯧꯅꯉꯥꯏꯒꯤꯗꯃꯛꯇ ꯃꯍꯥꯛꯀꯤ ꯃꯃꯥ ꯃꯄꯥꯅ ꯌꯥꯝꯅ ꯋꯥꯅ ꯇꯨꯡꯁꯤꯟꯖꯗꯨꯅ ꯊꯝꯖꯔꯛꯄ ꯄꯩꯁꯥꯁꯤꯡ ꯑꯁꯤ ꯃꯍꯥꯛꯅ ꯊ꯭ꯔꯤꯇꯟ ꯇꯧꯗꯨꯅ ꯑꯔꯦꯝꯕꯗ ꯃꯥꯏꯊꯣꯡꯈꯛ ꯐꯖꯅꯉꯥꯏꯒꯤꯗꯃꯛꯇ ꯗꯣꯛꯇꯔꯗ 47 ꯂꯥꯛꯁꯀꯤ ꯃꯊꯛꯇ ꯊꯥꯊꯗꯨꯅ ꯂꯥꯛꯂꯤ꯫ ꯃꯍꯥꯛ ꯑꯁꯤ ꯁꯔꯖꯔꯤ ꯇꯧꯕꯗ ꯑꯦꯗꯤꯛ ꯆꯨꯔꯕ ꯃꯤꯑꯣꯏ ꯑꯃꯅꯤ꯫ ꯁꯔꯖꯔꯤꯕꯨ ꯇꯧꯗ꯭ꯔꯕꯗꯤ ꯂꯩꯕ ꯁꯨꯡꯉꯝ ꯉꯝꯗ꯭ꯔꯕ ꯃꯤꯑꯣꯏ ꯑꯃꯈꯛꯅꯤ꯫ ꯃꯍꯥꯛꯅ ꯆꯍꯤ 13 ꯁꯨꯔꯛꯄꯗꯒꯤ ꯆꯍꯤ 16 ꯁꯨꯔꯛꯂꯕ ꯑꯁꯤ ꯐꯥꯎꯕꯗ ꯃꯈꯜ ꯃꯈꯜ ꯀꯌꯥꯒꯤ ꯁꯔꯖꯔꯤ 100ꯒꯤ ꯃꯊꯛꯇ ꯇꯧꯗꯨꯅ ꯃꯍꯥꯛꯀꯤ ꯃꯥꯏꯊꯣꯡ ꯑꯁꯤ ꯁꯦꯝꯗꯣꯛꯂꯕ ꯇꯨꯡ ꯑꯣꯏꯔꯛꯄ ꯁꯛꯇꯝꯅꯤ꯫ ꯑꯗꯣꯝꯅ ꯈꯜꯂꯝꯃꯤꯗꯨꯒ ꯑꯣꯏꯔꯝꯂꯤꯕ ꯑꯁꯤꯒ ꯑꯗꯣꯝ ꯀꯔꯤ ꯐꯥꯎꯕꯤꯒꯦ? ꯃꯍꯥꯛ ꯃꯁꯥꯃꯛꯅ ꯑꯁꯨꯝꯅ ꯄꯣꯁ ꯐꯥꯎ ꯇꯧꯖꯔꯛꯈꯤ, ꯃꯗꯨꯗꯤ ꯃꯍꯥꯛ ꯆꯥꯛ ꯆꯥꯗ꯭ꯔꯕꯁꯨ ꯏꯁꯤꯡ ꯊꯛꯇ꯭ꯔꯕꯁꯨ ꯂꯩꯕ ꯉꯝꯃꯤ, ꯑꯗꯨꯕꯨ ꯁꯔꯖꯔꯤ ꯇꯧꯗ꯭ꯔꯕꯗꯤ ꯃꯍꯥꯛ ꯂꯩꯕ ꯉꯝꯗꯦ꯫ ꯃꯁꯤꯗꯒꯤ ꯍꯦꯟꯕ ꯁꯔꯖꯔꯤ ꯃꯈꯜ ꯃꯈꯜ ꯀꯌꯥꯒꯁꯨ ꯇꯧꯈꯤꯒꯅꯤ꯫ ꯃꯍꯥꯛꯀꯤ ꯋꯥꯈꯜ ꯑꯁꯤ ꯃꯇꯝ ꯆꯨꯞꯄꯗ ꯁꯔꯖꯔꯤ ꯇꯧꯕꯒꯤ ꯋꯥꯈꯜꯗ ꯈꯜꯂꯒ ꯂꯩ ꯍꯥꯏꯅ ꯄꯣꯁ ꯐꯥꯎ ꯇꯧꯖꯔꯛꯈꯤ꯫ ꯚꯤꯗꯤꯑꯣ ꯑꯁꯤꯒꯤ ꯃꯔꯛ ꯊꯠꯅ ꯃꯔꯨꯞꯁꯤꯡ, Gain Knowledge in Manipuri YouTube channel ꯍꯥꯏꯔꯤꯕ ꯆꯦꯅꯦꯜ ꯑꯁꯤꯗ ꯕꯥꯏꯑꯣꯒ꯭ꯔꯥꯐꯤ, ꯇ꯭ꯔꯨ ꯍꯣꯔꯔ ꯁ꯭ꯇꯣꯔꯤ ꯑꯃꯗꯤ ꯑꯦꯃꯥꯖꯤꯡ ꯐꯦꯛꯁꯅꯆꯤꯡꯕ ꯚꯤꯗꯤꯑꯣ ꯀꯌꯥ ꯊꯥꯒꯠꯆꯔꯤ꯫ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯁꯄꯣꯔꯠ ꯇꯧꯕꯤꯌꯨ꯫ ꯑꯗꯨꯒ ꯚꯤꯗꯤꯑꯣ ꯑꯁꯤ ꯌꯦꯡꯕꯤꯔꯤꯕꯁꯤꯡꯅ ꯂꯥꯏꯛ ꯑꯃꯗꯤ ꯀꯃꯦꯟ ꯄꯤꯕꯤꯗꯨꯅ ꯄꯨꯛꯅꯤꯡ ꯊꯧꯒꯠꯄꯤꯌꯨ꯫ ꯃꯇꯨꯡ ꯇꯥꯔꯛꯄꯗꯁꯨ ꯆꯦꯅꯦꯜ ꯑꯁꯤꯅ ꯃꯌꯥꯝꯒꯤꯗꯃꯛꯇ ꯅꯨꯡꯉꯥꯏ ꯅꯨꯡꯉꯥꯏꯕ ꯚꯤꯗꯤꯑꯣ ꯊꯥꯒꯠꯆꯔꯛꯀꯦ꯫ ꯑꯗꯣꯝꯁꯨ ꯑꯃꯨꯛꯇꯪ ꯈꯟꯗꯨꯅ ꯌꯦꯡꯕꯤꯌꯨ, ꯃꯁꯤꯒꯤ ꯅꯨꯄꯤ ꯑꯅꯤ ꯑꯁꯤ ꯀꯝꯄꯤꯌꯥꯔ ꯇꯧꯗꯨꯅ ꯌꯦꯡꯕ ꯃꯇꯝꯗ ꯀꯔꯝꯕꯅ ꯍꯦꯟꯅ ꯍꯦꯜꯗꯤ ꯄꯔꯁꯟ ꯑꯣꯏ ꯍꯥꯏꯕ꯫ ꯃꯍꯥꯛꯅ ꯁꯔꯖꯔꯤ ꯇꯧꯒꯦ ꯈꯜꯂꯛꯈꯤꯕꯁꯤꯁꯨ ꯑꯩꯈꯣꯏꯒꯤ ꯁꯃꯥꯖꯀꯤ ꯆꯠꯅꯕꯤ ꯃꯤꯠꯌꯦꯡ ꯑꯁꯤꯗꯒꯤꯅꯤ꯫ ꯑꯩꯈꯣꯏꯒꯤ ꯁꯃꯥꯖꯀꯤ ꯆꯠꯅꯕꯤꯗꯤ ꯁꯛ ꯐꯖꯕꯇꯕꯨ ꯀꯂꯛ ꯃꯤꯍꯧꯅꯩ꯫ ꯃꯁꯤꯅ ꯃꯔꯝ ꯑꯣꯏꯗꯨꯅ ꯅꯨꯄꯤ ꯃꯆꯥ ꯑꯁꯤꯁꯨ ꯁ꯭ꯀꯨꯜꯒꯤ ꯃꯃꯥꯟꯅꯕꯁꯤꯡꯅ ꯃꯍꯥꯛꯄꯨ ꯁꯛ ꯊꯤ, ꯃꯤꯠ ꯄꯤꯛꯏ, ꯅꯥꯇꯣꯟ ꯄꯥꯛꯏ ꯍꯥꯏꯗꯨꯅ ꯃꯍꯥꯛꯄꯨ ꯃꯤꯑꯣꯏ ꯑꯌꯥꯝꯕꯅ ꯇꯥꯕ ꯃꯇꯝꯗ ꯁꯥꯎꯅꯤꯡꯕ ꯑꯃꯗꯤ ꯀꯞꯅꯤꯡꯕ ꯋꯥꯍꯩ ꯀꯌꯥ ꯁꯤꯖꯤꯟꯅꯗꯨꯅ ꯃꯍꯥꯛꯄꯨ ꯊꯤꯅ ꯊꯤꯅ ꯇꯧꯕꯤꯈꯤ꯫ ꯃꯍꯥꯛꯄꯨ ꯃꯈꯣꯏꯁꯤꯡꯒꯤ ꯃꯔꯛꯇ ꯄꯨꯜꯍꯜꯂꯝꯗꯦ꯫ ꯑꯁꯨꯝꯅ ꯅꯨꯡꯇꯤ ꯅꯨꯃꯤꯠ ꯈꯨꯗꯤꯡꯒꯤ ꯃꯍꯥꯛꯄꯨ ꯊꯤꯅ ꯊꯤꯅ ꯇꯧꯕꯤꯕ ꯑꯁꯤꯗꯒꯤ ꯑꯁꯨꯛ ꯄꯤꯛꯂꯤꯕ ꯃꯁꯥꯒꯤ ꯆꯍꯤ 13ꯈꯛ ꯁꯨꯖꯔꯤꯕ ꯅꯨꯄꯤ ꯃꯆꯥꯒꯤ ꯋꯥꯈꯜꯗ ꯑꯁꯨꯝꯅ ꯈꯟꯕ ꯍꯧꯔꯛꯈꯤ, "ꯃꯈꯣꯏꯅ ꯑꯩꯕꯨ ꯊꯤꯅ ꯊꯤꯅ ꯇꯧꯔꯤꯕꯁꯤ ꯑꯩ ꯁꯛ ꯊꯤꯕꯒꯤꯅꯤꯀꯣ꯫ ꯃꯗꯨ ꯑꯣꯏꯕ ꯇꯥꯔꯒꯗꯤ ꯑꯩꯒꯤ ꯃꯥꯏꯁꯤ ꯁꯔꯖꯔꯤ ꯇꯧꯊꯣꯛꯇꯨꯅ ꯃꯈꯣꯏꯗꯒꯤ ꯍꯦꯟꯅ ꯐꯖꯍꯟꯕ ꯌꯥꯏꯅ" ꯍꯥꯏꯅ ꯋꯥꯈꯜ ꯈꯟꯕ ꯍꯧꯔꯛꯈꯤ꯫ ꯃꯁꯤꯒꯤ ꯇꯨꯡ ꯃꯍꯥꯛ ꯃꯍꯥꯛꯀꯤ ꯃꯃꯥ ꯑꯃꯗꯤ ꯃꯄꯥꯗ ꯁꯔꯖꯔꯤ ꯇꯧꯅꯉꯥꯏꯒꯤꯗꯃꯛꯇ ꯄꯩꯁꯥ ꯍꯥꯏꯕ ꯍꯧꯔꯛꯈꯤ꯫ ꯑꯗꯨꯕꯨ ꯃꯁꯤꯒꯤ ꯊꯕꯛ ꯑꯁꯤ ꯀꯔꯝꯕ ꯃꯃꯥ ꯃꯄꯥꯅꯕꯨ ꯁꯄꯣꯔꯠ ꯇꯧꯅꯤꯡꯒꯗꯣꯏꯅꯣ? ꯄꯩꯁꯥ ꯄꯤꯌꯨ ꯍꯥꯏꯕ ꯌꯥꯈꯤꯗꯦ꯫ ꯑꯗꯨꯕꯨ ꯃꯍꯥꯛꯅ ꯄꯦꯔꯦꯟꯁꯁꯤꯡ ꯑꯁꯤ ꯊ꯭ꯔꯦꯇꯟ ꯇꯧꯕ ꯍꯧꯔꯛꯈꯤ꯫ ꯄꯩꯁꯥ ꯄꯤꯗ꯭ꯔꯕꯗꯤ ꯁ꯭ꯀꯨꯜ ꯀꯥꯔꯣꯏ, ꯂꯥꯏꯔꯤꯛ ꯇꯝꯕ ꯇꯣꯛꯀꯅꯤ, ꯆꯥꯛ ꯆꯥꯔꯣꯏ ꯍꯥꯏꯅ ꯀꯤꯍꯟꯕ ꯍꯧꯔꯛꯈꯤ꯫ ꯑꯁꯨꯝꯅ ꯌꯨꯝꯗꯒꯤ ꯄꯩꯁꯥ ꯂꯧꯗꯨꯅ ꯃꯍꯥꯛꯀꯤ ꯑꯍꯥꯟꯕ ꯁꯔꯖꯔꯤ ꯇꯧꯈꯤ꯫ ꯃꯁꯤꯒꯤ ꯇꯨꯡ ꯃꯍꯥꯛꯅ ꯁ꯭ꯀꯨꯜ ꯀꯥꯕ ꯃꯇꯝꯗ ꯃꯍꯥꯛꯄꯨ ꯊꯤꯅ ꯊꯤꯅ ꯇꯧꯕꯤꯔꯝꯕ ꯃꯃꯥꯟꯅꯕꯁꯤꯡ ꯑꯗꯨ ꯃꯍꯥꯛ ꯎꯕ ꯃꯇꯝꯗ ꯑꯁꯨꯛꯀꯤ ꯃꯇꯤꯛ ꯉꯥꯎꯈꯤ꯫ ꯃꯍꯥꯛꯄꯨ ꯐꯖꯅ welcome ꯇꯧꯕ ꯍꯧꯔꯛꯈꯤ꯫ ꯃꯍꯥꯛ ꯃꯁꯤꯅꯁꯨ ꯄꯦꯟꯕ ꯍꯥꯏꯕꯗꯨ ꯑꯣꯏꯔꯝꯈꯤꯗꯦ꯫ ꯁꯛ ꯐꯖꯅꯉꯥꯏꯒꯤꯗꯃꯛꯇ ꯁꯔꯖꯔꯤ ꯃꯈꯜ ꯀꯌꯥ ꯇꯧꯒꯅꯤ ꯍꯥꯏꯅ ꯋꯥꯈꯜꯗ ꯆꯞ ꯌꯨꯡꯅ ꯂꯦꯞꯈꯤ꯫ ꯃꯍꯥꯛꯄꯨꯁꯨ ꯅꯣꯡꯃ ꯅꯣꯡꯃꯒꯤ ꯁꯔꯖꯔꯤ ꯇꯧꯕ ꯑꯁꯤꯗꯒꯤ ꯃꯍꯥꯛꯄꯨ welcome ꯇꯧꯕꯁꯨ ꯍꯦꯟꯒꯠꯂꯛꯈꯤ꯫ ꯑꯁꯨꯝꯅ ꯃꯍꯥꯛꯅ ꯆꯍꯤ 13ꯗꯩꯅ ꯆꯍꯤ 16 ꯑꯁꯤ ꯐꯥꯎꯕꯗ ꯃꯍꯥꯛꯅ ꯇꯣꯉꯥꯟ ꯇꯣꯉꯥꯟꯕ ꯁꯔꯖꯔꯤ ꯃꯈꯜ 100ꯔꯛ ꯇꯧꯗꯨꯅ ꯁꯛ ꯁꯦꯝꯗꯣꯛꯂꯕ ꯇꯨꯡ ꯃꯍꯥꯛꯀꯤ ꯃꯁꯤꯒꯤ ꯁꯛꯇꯝ ꯑꯁꯤ ꯑꯣꯏꯔꯛꯄꯅꯤ꯫ ꯁꯛꯄꯨꯗꯤ ꯐꯖꯔꯦ ꯍꯥꯏꯕꯕꯨ ꯃꯁꯤꯒꯤ ꯁꯥꯏꯠ ꯏꯐꯦꯛꯇꯤ ꯑꯁꯨꯛꯀꯤ ꯃꯇꯤꯛ ꯁꯥꯊꯤ꯫ ꯃꯍꯥꯛꯅ ꯉꯁꯤ ꯉꯁꯤꯁꯨ ꯃꯁꯤꯒꯤ ꯁꯥꯊꯤꯔꯕ ꯔꯤꯁꯛ ꯀꯌꯥ ꯑꯁꯤ ꯃꯇꯝ ꯆꯨꯞꯄꯗ ꯃꯥꯌꯣꯛꯅꯔꯤ꯫ ꯈꯔꯗꯪ ꯍꯥꯏꯖꯔꯛꯀꯦ꯫ ꯇꯥꯕꯤꯔꯕ ꯇꯨꯡ ꯁꯔꯖꯔꯤ ꯇꯧꯗꯨꯅ ꯁꯛ ꯁꯦꯝꯗꯣꯛꯄꯒ ꯃꯍꯧꯁꯥꯅ ꯏꯃꯥ ꯄꯨꯛꯅꯨꯡꯗꯒꯤ ꯑꯣꯏꯔꯛꯄ ꯁꯛꯇꯝꯒ ꯀꯔꯝꯕꯅ ꯍꯦꯟꯅ ꯐꯩ ꯍꯥꯏꯕ ꯈꯟꯕꯤꯌꯨ꯫ ꯍꯥꯏꯖꯔꯛꯀꯗꯧꯔꯤꯕ ꯂꯥꯏꯅꯥ ꯃꯈꯜ ꯑꯁꯤ ꯃꯍꯥꯛꯅ ꯍꯧꯖꯤꯛ ꯍꯧꯖꯤꯛ ꯃꯥꯌꯣꯛꯅꯔꯤꯕ ꯂꯥꯏꯅꯥ ꯈꯛꯇꯅꯤ꯫ ꯁ꯭ꯀꯤꯟ ꯂꯨꯖꯤꯡ, ꯃꯍꯥꯛꯀꯤ ꯎꯟꯁꯥ ꯑꯁꯤ ꯍꯧꯖꯤꯛ ꯇꯞꯅ ꯇꯞꯅ ꯃꯥꯡꯊꯔꯛꯄ ꯍꯧꯔꯛꯂꯤ꯫ ꯃꯦꯃꯣꯔꯤ ꯂꯣꯁ, ꯃꯍꯥꯛ ꯑꯁꯤ ꯑꯀꯥꯎꯕ ꯅꯥꯏꯕ ꯍꯥꯏꯕ ꯂꯥꯏꯅꯥ ꯃꯈꯜ ꯑꯁꯤ ꯅꯥꯕ ꯍꯧꯔꯛꯂꯦ꯫ ꯁꯦꯚꯔ ꯄꯦꯟ, ꯃꯍꯥꯛꯀꯤ ꯍꯛꯆꯥꯡ ꯑꯁꯤ ꯁꯔꯖꯔꯤ ꯇꯧꯈꯤꯕ ꯃꯔꯝꯅ ꯍꯛꯆꯥꯡ ꯑꯁꯤ ꯑꯁꯨꯛꯀꯤ ꯃꯇꯤꯛ ꯆꯤꯛ ꯁꯥꯏꯕ ꯍꯧꯔꯛꯂꯤ꯫ ꯑꯁꯤꯇꯁꯨ ꯅꯠꯇꯅ ꯃꯍꯥꯛꯉꯣꯟꯗ ꯍꯧꯖꯤꯛ ꯂꯥꯏꯅꯥ ꯀꯌꯥ ꯂꯥꯛꯀꯗꯕ ꯋꯥꯠꯂꯤꯕꯅꯤ꯫ ꯃꯍꯥꯛꯀꯤ ꯄꯨꯟꯁꯤ ꯑꯁꯤ ꯃꯇꯝ ꯆꯨꯞꯄꯗ ꯔꯤꯁꯛ ꯌꯥꯝꯅ ꯋꯥꯡꯏ꯫ ꯍꯥꯏꯔꯤꯕ ꯂꯥꯏꯅꯥꯁꯤꯡ ꯑꯁꯤ ꯃꯍꯥꯛꯉꯣꯟꯗ ꯃꯇꯝ ꯆꯨꯞꯄꯗ ꯂꯣꯏꯅꯗꯨꯅ ꯂꯩꯔꯒꯅꯤ꯫ ꯑꯉꯛꯄꯅꯤ, ꯃꯁꯤꯁꯤꯡ ꯑꯁꯤ ꯈꯪꯂꯕꯁꯨ ꯁꯛꯄꯨ ꯐꯖꯔꯕꯗꯤ ꯈꯟꯗꯨꯅ ꯑꯋꯥꯕ ꯀꯌꯥ ꯑꯁꯤ ꯂꯣꯠꯁꯤꯟꯗꯨꯅ ꯃꯥꯏꯊꯣꯡꯗ ꯃꯃꯣꯟ ꯃꯤꯅꯣꯛ ꯇꯝꯗꯨꯅ ꯂꯩꯔꯤꯕ ꯃꯍꯥꯛꯀꯤ ꯁꯛꯇꯝ ꯑꯁꯤ꯫ ꯃꯍꯧꯁꯥꯅ ꯄꯤꯊꯣꯛꯂꯛꯄ ꯏꯁꯥꯒꯤ ꯀꯨꯆꯨ ꯑꯁꯤꯗꯒꯤ ꯍꯦꯟꯅ ꯐꯖꯅꯉꯥꯏ ꯍꯣꯠꯅꯔꯒꯁꯨ ꯃꯇꯝ ꯈꯔ ꯈꯛꯇꯒꯤꯅꯤ꯫ ꯀꯩꯗꯧꯅꯨꯡꯗ ꯃꯇꯝ ꯆꯨꯞꯄꯗ ꯍꯣꯡꯕ ꯌꯥꯔꯣꯏ ꯍꯥꯏꯕ ꯈꯪꯖꯤꯟꯕꯤꯌꯨ꯫ ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯦ꯫ ꯃꯊꯪꯗꯁꯨ ꯁꯤꯒꯨꯝꯂꯕ ꯅꯨꯡꯉꯥꯏꯔꯕ ꯚꯤꯗꯤꯑꯣ ꯀꯌꯥ ꯇꯥꯅꯉꯥꯏꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯑꯗꯨꯒ ꯚꯤꯗꯤꯑꯣ ꯑꯁꯤꯕꯨ ꯂꯥꯏꯛ ꯑꯃꯗꯤ ꯀꯃꯦꯟ ꯇꯧꯕꯤꯗꯨꯅ ꯄꯨꯛꯅꯤꯡ ꯊꯧꯒꯠꯄꯤꯌꯨ꯫ ꯄꯨꯝꯅꯃꯛꯄꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫